ꯆꯠꯂꯣ, ꯑꯇꯦꯛꯄꯁꯤꯡ ꯊꯣꯛꯂꯣ꯫ ꯈꯣꯡꯎꯞꯄꯨ ꯌꯧꯕ ꯌꯥꯔꯣꯏ꯫ ꯆꯠꯂꯣ, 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 ꯁꯣꯛꯆꯤꯜꯂꯣ, ꯁꯣꯛꯆꯤꯜꯂꯣ꯫ ꯉꯝꯒꯅꯤ꯫ ꯖꯖꯁꯁꯤꯡꯅ ꯏꯁꯤꯡ ꯁꯣꯛꯄ ꯃꯇꯝꯗ ꯐꯩꯖꯥ ꯑꯗꯨ ꯆꯣꯠꯍꯟꯕ꯭ꯔꯥ ꯆꯣꯠꯍꯟꯗꯕ꯭ꯔꯥ ꯍꯥꯏꯕꯗꯨꯝꯇꯪꯒ ꯆꯦꯛ ꯇꯧꯕꯤꯅꯕ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯅꯤꯡꯁꯤꯡꯖꯔꯤ꯫ ꯑꯗꯨꯒ ꯑꯩꯈꯣꯏꯒꯤ ꯉꯁꯥꯏꯒꯤ ꯆꯠꯂꯤꯕ ꯂꯝꯖꯦꯟꯁꯤꯒꯤ ꯑꯩꯈꯣꯏꯒꯤ ꯐꯥꯔꯁ, ꯁꯦꯀꯦꯟ, ꯊꯥꯔꯠ ꯈꯟꯒꯗꯕ ꯇꯧꯔꯦ꯫ ꯑꯗꯨ ꯖꯖꯦꯁ ꯑꯍꯨꯝꯈꯛꯇꯪ ꯊꯝꯕꯤꯔꯣ꯫ ꯐꯥꯔꯁ, ꯁꯦꯀꯦꯟ, ꯊꯥꯔꯠꯇꯣ꯫ ꯐꯩꯖꯥꯗ ꯏꯁꯤꯡ ꯆꯣꯠꯄ ꯐꯩꯖꯥ ꯑꯁꯦ ꯗꯤꯁꯀ꯭ꯋꯥꯂꯤꯐꯥꯏ ꯇꯧꯖꯒꯅꯤ꯫ ꯆꯥꯗ꯭ꯔꯦ ꯏꯕꯨꯡ꯫ ꯌꯥꯔꯦ, ꯌꯥꯔꯦ, ꯌꯥꯔꯦ꯫ ꯇꯨ ꯆꯦꯜꯂꯦ ꯍꯥꯏꯕ ꯆꯥꯄꯥꯛꯄꯤꯗꯣ꯫ ꯉꯥꯏꯍꯥꯛ ꯂꯩꯔ ꯊꯥꯡꯒꯠꯂꯣ ꯌꯥꯅꯤ꯫ ꯅꯨꯡꯁꯤꯠ ꯁꯤꯠꯂꯦ, ꯅꯨꯡꯁꯤꯠ ꯁꯤꯠꯂꯦ, ꯀꯟꯅ ꯆꯦꯟꯕ ꯌꯥꯔꯣꯏꯕ꯫ ꯊꯜꯂꯦ, ꯑꯩꯈꯣꯏꯗꯤ ꯄꯤꯛ ꯊꯜꯂꯦ ꯌꯥꯔꯦ꯫ ꯑꯁꯤꯁꯨ ꯈꯤꯇꯪ ꯍꯩꯌꯨ꯫ ꯑꯊꯟꯕꯗꯅ ꯂꯨꯝꯗꯗꯣꯅꯦ꯫ ꯆꯐꯨꯗꯨ ꯀꯥꯏꯍꯟꯗꯅ ꯐꯖꯅ ꯄꯥꯏꯔꯒ ꯊꯝꯕꯤꯔꯝꯃꯣ꯫ ꯒ꯭ꯌꯥꯟ ꯇꯥꯏ? ꯊꯝꯕꯤꯔꯝꯃꯣꯕ꯫ ꯀꯥꯏꯍꯟꯕ ꯌꯥꯗꯦꯀꯣ꯫ ꯇꯦꯞꯇꯣ꯫ ꯇꯧꯔꯛꯀꯅꯤꯀꯣ꯫ ꯒ꯭ꯌꯥꯟ ꯇꯥꯕꯤꯌꯨ꯫ ꯀ꯭ꯂꯦꯞ ꯐꯨꯗ꯭ꯔꯤꯉꯩꯗ ꯆꯦꯟꯕ ꯌꯥꯔꯣꯏ꯫ ꯃꯗꯨ ꯑꯩꯈꯣꯏ ꯖꯖꯦꯁꯁꯤꯡꯅ ꯅꯣꯠ ꯇꯧꯁꯤꯟꯕꯤꯌꯨ꯫ ꯉꯥꯏꯈꯣ, ꯉꯥꯏꯈꯣ, ꯉꯥꯏꯈꯣ꯫ ꯈꯤꯇꯪ ꯈꯤꯇꯪ ꯍꯟꯊꯕꯤꯌꯨꯁꯦ꯫ ꯂꯥꯏꯟꯒ ꯉꯝꯃꯤ꯫ ꯍꯦꯟꯒꯠ, ꯂꯥꯏꯟꯗꯒꯤ ꯃꯅꯤꯡꯗ꯫ ꯂꯥꯏꯟꯗꯒꯤ ꯈꯤꯇꯪ ꯃꯥ ꯈꯤꯇꯪ ꯃꯅꯤꯡ ꯍꯟꯊꯕꯤꯌꯨ꯫ ꯈꯤꯇꯪ ꯍꯟꯊꯕꯤꯌꯨ, ꯈꯤꯇꯪ ꯍꯟꯊꯕꯤꯌꯨ꯫ ꯈꯤꯇꯪ ꯍꯟꯊꯕꯤꯌꯨ꯫ ꯁꯤꯒꯤ ꯀꯩꯅꯣ ꯂꯥꯏꯟꯁꯦ꯫ ꯔꯣꯕꯥꯁꯟ ꯃꯤꯂꯟ꯫ ꯑꯩꯈꯣꯏ ꯊꯥꯔꯛꯑꯒꯦ ꯌꯥꯔꯕ? ꯁꯣꯝꯗꯒꯤ ꯑꯝꯇ ꯄꯥꯎ ꯇꯥꯖꯔꯛꯀꯦꯅꯦ꯫ ꯑꯩꯈꯣꯏ ꯊꯥꯕ ꯌꯥꯔꯦ ꯍꯥꯏꯕꯒꯤ ꯑꯌꯥꯕꯗꯣ ꯑꯗꯨꯝ ꯄꯤꯕꯤꯔꯛꯑꯣ꯫ ꯑꯗꯨꯒ ꯂꯥꯏꯟꯗ ꯂꯩꯔꯤꯕ ꯖꯖꯦꯁꯁꯦ ꯑꯩꯈꯣꯏ ꯄꯥꯎ ꯐꯥꯎꯅꯗꯣꯏꯅꯦ꯫ ꯌꯥꯔꯦ ꯍꯥꯏꯕꯗꯣ ꯑꯗꯨꯝ ꯍꯥꯏꯕꯤꯔꯛꯑꯣ꯫ ꯑꯩꯈꯣꯏꯗꯤ ꯌꯥꯔꯦ ꯊꯥꯕ꯫ ꯑꯣ, ꯑꯗꯨꯗꯤ ꯑꯩꯈꯣꯏ ꯔꯦꯗꯤꯗ ꯂꯩꯔꯦ, ꯊꯥꯕꯤꯔꯣ ꯑꯗꯨꯝ ꯌꯥꯔꯦ꯫ ꯑꯣꯀꯦ꯫ ꯄꯥꯏꯕ ꯌꯥꯗꯦ, ꯄꯥꯏꯕ ꯌꯥꯗꯦ꯫ ꯄꯥꯏꯕ ꯌꯥꯗꯦ, ꯄꯥꯏꯕꯤꯒꯅꯨ, ꯄꯥꯏꯕꯤꯒꯅꯨ, ꯐꯖꯅ ꯑꯗꯨꯝ꯫ ꯍꯧꯖꯤꯛ ꯆꯦꯜꯂꯦ, ꯍꯧꯖꯤꯛ ꯆꯦꯜꯂꯦ, ꯖꯖꯦꯁꯁꯤꯡ ꯑꯝꯇ ꯌꯦꯡꯕꯤꯌꯣ꯫ ꯄꯥꯏꯕ ꯌꯥꯗꯦ, ꯄꯥꯏꯕ ꯌꯥꯗꯦ꯫ ꯃꯃꯥꯡ ꯊꯪꯅ ꯆꯦꯜꯂꯛꯏꯁꯤ ꯆꯦꯜꯂꯣ, ꯆꯦꯜꯂꯣ꯫ ꯅꯥꯎꯔꯦꯝꯒꯤ, ꯑꯩꯈꯣꯏ ꯏꯇꯥꯎ ꯅꯥꯎꯔꯦꯝꯒꯤ ꯅꯨꯄꯤꯅꯤ꯫ ꯌꯥꯝ ꯌꯥꯡꯅ ꯆꯦꯜꯂꯛꯏ꯫ ꯆꯦꯟꯕꯤꯌꯨ, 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 ꯖꯖꯦꯁꯁꯤꯡ ꯑꯝꯇꯪ ꯐꯥꯕꯤꯅꯕ ꯅꯤꯡꯁꯤꯡꯖꯔꯤ꯫ ꯑꯅꯤꯃꯛ ꯆꯦꯜꯂꯦ, ꯑꯅꯤꯃꯛ ꯆꯦꯜꯂꯦ꯫ ꯈꯨꯔꯨꯝ ꯄꯥꯏꯕꯅꯦ, ꯈꯨꯔꯨꯝ ꯄꯥꯏꯕꯅꯦ꯫ ꯆꯦꯜꯂꯣ꯫ ꯆꯦꯜꯂꯣ, ꯆꯦꯜꯂꯣ, ꯆꯦꯜꯂꯣ꯫ ꯆꯦꯜꯂꯣ, ꯆꯦꯜꯂꯣ, ꯆꯦꯜꯂꯣ꯫ ꯁꯤ ꯁꯦꯀꯦꯟ꯫ ꯃꯃꯥ ꯁꯦꯀꯦꯟ꯫ ꯆꯐꯨꯁꯤꯡ ꯑꯗꯨ ꯐꯖꯅ ꯊꯝꯕꯤꯔꯝꯃꯣ ꯁꯤꯗ꯫ ꯑꯩꯈꯣꯏꯒꯤ ꯑꯅꯤꯁꯨꯕꯗ ꯑꯩꯈꯣꯏꯒꯤ ꯂꯩꯁꯥꯕꯤꯁꯤꯡꯒꯤ ꯂꯩ꯫ ꯐꯥꯔꯁ, ꯁꯦꯀꯦꯟ, ꯊꯥꯔꯠ ꯅꯣꯠ ꯇꯧꯁꯟꯕꯤꯌꯨ꯫ ꯊꯥꯕꯜꯒꯤ ꯑꯩꯈꯣꯏꯒꯤ ꯚꯣꯂꯟꯇꯤꯌꯥꯔ ꯑꯣꯏꯕꯤꯔꯤꯕ ꯊꯧꯗꯥꯝꯒꯤ ꯂꯦꯅꯤꯟ, ꯑꯃꯨꯡꯒꯤ ꯁꯟꯖꯣꯏ, ꯅꯣꯏꯕꯥꯅꯤ ꯂꯣꯏꯔꯒꯗꯤ ꯁꯣꯝꯂꯣꯝꯗ ꯆꯪꯉꯒ ꯆꯥꯛ ꯏꯁꯤꯡ ꯆꯥꯕ ꯌꯥꯔꯒꯅꯤ ꯅꯕꯥꯅꯤ꯫ ꯌꯥꯅꯤꯕ? ꯃꯤꯂꯟ, ꯊꯥꯗꯣꯔꯦ ꯍꯥꯏ ꯇꯥꯔꯗꯤ ꯑꯝꯇꯪ ꯄꯥꯎ ꯄꯤꯕꯤꯔꯝꯃꯨꯀꯣ꯫ ꯆꯐꯨꯅ ꯉꯝꯕ ꯑꯉꯥꯡ ꯌꯥꯎꯏꯀꯣ꯫ ꯗꯥꯕꯣꯏ, ꯗꯥꯕꯣꯏ, ꯖꯖꯦꯁ ꯑꯍꯨꯝ ꯂꯩꯔꯕ? ꯀꯝꯄ꯭ꯂꯤꯠ ꯇꯧꯔꯦꯀꯣ? ꯖꯖꯦꯁꯁꯤꯡ ꯂꯩꯔꯕ? ꯃꯤꯂꯟ, ꯑꯗꯨ ꯅꯨꯄꯤꯒꯤꯅꯤꯀꯣ, ꯆꯐꯨ ꯅꯨꯄꯥ ꯌꯥꯎꯕ꯭ꯔꯥ ꯌꯦꯡꯉꯨꯀꯣ, ꯑꯝꯇ ꯆꯦꯛ ꯇꯧꯕꯤꯌꯨ꯫ ꯑꯩꯈꯣꯏꯅ ꯈꯨꯠ ꯊꯥꯗꯣꯛꯑꯣ ꯍꯥꯏꯔꯀꯥꯟꯗ ꯅꯈꯣꯏ ꯈꯨꯠ ꯊꯥꯗꯣꯛꯀꯗꯕꯅꯤꯀꯣ꯫ ꯑꯗꯨꯒ on your mark, set, go ꯍꯥꯏꯔꯛꯀꯅꯤꯀꯣ꯫ ꯁꯦ, ꯍꯟꯗꯣꯛꯄꯤꯔꯣ, ꯍꯟꯗꯣꯛꯄꯤꯔꯣ꯫ ꯑꯩꯈꯣꯏꯒꯤ ꯖꯖꯦꯁꯁꯤꯡ ꯍꯟꯗꯣꯛꯄꯤꯔꯣ꯫ ꯌꯥꯔꯕ? ꯈꯨꯠ ꯊꯥꯗꯣꯛꯑꯣ, ꯈꯨꯠ ꯊꯥꯗꯣꯛꯑꯣ꯫ ꯈꯨꯠ ꯊꯥꯗꯣꯛꯑꯣ꯫ ꯂꯣꯏꯅꯃꯛ ꯈꯨꯠ ꯊꯥꯗꯣꯛꯑꯣ꯫ ꯑꯩꯈꯣꯏ ꯊꯥꯖꯔꯛꯑꯒꯦ꯫ ꯊꯥꯈ꯭ꯔꯦ, ꯊꯥꯈ꯭ꯔꯦ꯫ ꯖꯖꯦꯁꯁꯤꯡ ꯍꯧꯖꯤꯛ ꯍꯟꯗꯛ ꯔꯦꯗꯤ ꯂꯩꯕꯤꯔꯣ꯫ ꯑꯩꯈꯣꯏ ꯗꯕꯜ ꯊꯥꯕ ꯍꯧꯔꯦ꯫ ꯇꯞꯅ ꯆꯠꯂꯣ, ꯇꯞꯅ ꯆꯠꯂꯣ꯫ ꯇꯞꯅ ꯂꯥꯛꯑꯣ, ꯇꯞꯅ ꯂꯥꯛꯑꯣ꯫ ꯂꯣꯏ ꯇꯥꯈ꯭ꯔꯦ, ꯂꯣꯏ ꯇꯥꯈ꯭ꯔꯦ꯫ ꯇꯞꯅ ꯆꯠꯂꯣ꯫ ꯇꯞꯅ ꯆꯠꯂꯣ, ꯂꯣꯏꯗ ꯉꯥꯏꯔꯦ꯫ ꯅꯣꯏ ꯃꯔꯤ ꯃꯉꯥꯗ ꯉꯥꯏꯔꯦ꯫ ꯇꯞꯅ ꯆꯠꯂꯣ, ꯇꯞꯅ ꯆꯠꯂꯣ꯫ ꯃꯅꯥꯛꯇ ꯅꯛꯁꯟꯕꯤꯒꯅꯨꯀꯣ꯫ ꯆꯦꯜꯂꯤꯕ ꯀꯟꯇꯦꯁꯇꯦꯟ ꯑꯩꯈꯣꯏꯒꯤ ꯑꯃꯁꯨ ꯀꯥꯈ꯭ꯔꯦ, ꯀꯥꯈ꯭ꯔꯦ꯫ ꯆꯐꯨ ꯀꯥꯏ, ꯆꯐꯨ ꯀꯥꯏ꯫ ꯇꯞꯅ ꯆꯠꯂꯣ, ꯅꯣꯏ ꯑꯃꯅꯤꯗ ꯉꯥꯏꯔꯦ꯫ ꯇꯞꯅ ꯆꯠꯂꯨ, ꯇꯞꯅ ꯆꯠꯂꯨ꯫ ꯅꯪꯗꯤ ꯃꯤꯆꯪ ꯆꯪꯉꯦꯅꯦ꯫ ꯑꯗꯨ ꯇꯞꯅ ꯂꯥꯎꯔꯨꯅꯨꯅꯦ꯫ ꯇꯞ ꯆꯠꯀꯦꯔꯥ ꯆꯦꯟꯒꯦꯔꯥ ꯃꯥ ꯃꯥ ꯇꯧꯖꯅꯤ꯫ ꯃꯅꯤꯡꯗ ꯂꯥꯛꯄ ꯌꯥꯎꯔꯤ, ꯃꯅꯤꯡꯗ ꯂꯥꯛꯄ ꯌꯥꯎꯔꯤ꯫ ꯁꯥꯏꯠ ꯁꯥꯏꯠꯇ ꯍꯟꯗꯣꯛꯄꯤꯌꯣ, ꯁꯥꯏꯠ ꯁꯥꯏꯠ꯫ ꯃꯅꯤꯡꯗ ꯈꯨꯠꯅ ꯄꯥꯏꯈ꯭ꯔꯦ, ꯈꯨꯠꯅ ꯄꯥꯏꯈ꯭ꯔꯦ ꯑꯃ꯫ ꯑꯃ ꯈꯨꯠꯅ ꯄꯥꯏꯈ꯭ꯔꯦ꯫ ꯇꯥꯔꯅꯤ, ꯅꯊꯟꯗ ꯉꯥꯏꯔꯦ, ꯇꯞꯅ ꯂꯥꯛꯑꯣ꯫ ꯅꯪꯅ ꯊꯥꯔꯗꯤ ꯒ꯭ꯌꯥꯟ ꯇꯥꯅ ꯂꯥꯛꯑꯣ ꯂꯣꯏꯔꯦ꯫ ꯇꯞꯅ ꯂꯥꯛꯑꯣ, ꯇꯞꯅ ꯂꯥꯛꯑꯣ꯫ ꯊꯥꯔꯠꯅꯦ, ꯅꯣꯏ ꯑꯅꯤꯗꯒꯤ ꯈꯟꯗꯣꯏꯁꯦ꯫ ꯈꯨꯠꯅ ꯄꯥꯏꯕ ꯌꯥꯗꯦ꯫ ꯈꯨꯠꯅ ꯄꯥꯏꯈ꯭ꯔꯦ꯫ ꯌꯥꯔꯣꯏ꯫ ꯁꯦ, ꯍꯧꯖꯤꯛ ꯈꯨꯠꯅ ꯄꯥꯏꯈ꯭ꯔꯦ, ꯍꯧꯖꯤꯛ ꯑꯃꯇ ꯉꯥꯏꯔꯦ꯫ ꯇꯞꯅ ꯂꯥꯛꯑꯣ, ꯇꯞꯅ ꯂꯥꯛꯑꯣ꯫ ꯍꯥꯏꯒꯠꯄꯤꯔꯒ ꯐꯩꯖꯥ ꯁꯦꯝꯕ ꯂꯣꯏꯔꯕꯣ? ꯅꯤꯡꯁꯤꯡꯖꯔꯤ꯫ ꯖꯖꯦꯁꯁꯤꯡꯅ ꯌꯥꯝꯅ ꯀꯨꯞꯅ ꯁꯦꯟꯅꯒꯗꯕ ꯑꯃꯅ ꯅꯨꯄꯥꯁꯤꯡꯒꯤ ꯑꯣꯏꯕ ꯆꯐꯨ ꯄꯨꯄꯤ ꯂꯝꯖꯦꯜ ꯑꯁꯤ ꯃꯃꯥꯡꯗꯁꯨ ꯑꯩꯈꯣꯏ ꯑꯗꯨꯃꯛ ꯆꯌꯦꯠꯅꯕ ꯈꯔ ꯂꯩꯅꯗꯨꯅ ꯅꯨꯡꯉꯥꯏꯅꯗꯕ ꯈꯔ ꯂꯩꯈꯤꯕꯅꯤ꯫ ꯖꯖꯦꯁꯁꯤꯡꯅ ꯐꯩꯖꯥꯁꯤꯡ ꯑꯃꯗꯤ ꯆꯐꯨꯕꯨ ꯃꯨꯟꯅ ꯑꯃꯨꯛꯇꯪ ꯆꯦꯛ ꯇꯧꯕꯤꯌꯨ꯫ ꯃꯃꯥꯡꯗꯗꯤ ꯆꯐꯨꯗꯣ ꯁꯨꯄꯔ ꯒ꯭ꯂꯨ ꯒꯝꯅ ꯅꯞꯄꯒ ꯄꯨꯕ ꯑꯌꯥꯝꯕ ꯌꯥꯎꯔꯝꯃꯤ꯫ ꯑꯩꯈꯣꯏ ꯄꯅꯥꯒꯤ ꯑꯣꯏꯅ ꯁꯤꯟꯖꯕꯅꯤ꯫ ꯑꯌꯨꯛꯀꯤ ꯄ꯭ꯔꯣꯒ꯭ꯔꯥꯝꯗ ꯊꯦꯡꯊꯈ꯭ꯔꯒꯗꯤ ꯑꯩꯈꯣꯏꯗ ꯅꯨꯡꯊꯤꯜꯒꯤ ꯄ꯭ꯔꯣꯒ꯭ꯔꯥꯝ ꯃꯌꯥꯝ ꯑꯃꯁꯨ ꯂꯩꯕꯅꯤꯅ, ꯃꯁꯤꯒꯤ ꯃꯊꯛꯇ ꯏꯆꯜꯁꯤꯡꯒꯤ ꯑꯣꯏꯕ ꯊꯥꯕꯜꯒꯤ ꯄ꯭ꯔꯣꯒ꯭ꯔꯥꯝ ꯑꯃꯁꯨ ꯂꯩꯕꯅꯤꯅ, ꯑꯩꯈꯣꯏꯅ ꯌꯥꯝ ꯑꯁꯤ ꯑꯗꯨꯝ ꯍꯧꯖꯤꯛ ꯂꯥꯛꯄ ꯌꯥꯗꯦ꯫ ꯍꯥꯏꯔꯣ, ꯑꯗꯨ ꯍꯥꯏ꯫ ꯅꯪ ꯌꯥꯎꯒꯗ꯭ꯔꯣ, ꯌꯥꯎꯔꯣꯏꯗ꯭ꯔꯣ? ꯌꯥꯎꯗꯣꯏꯅꯤ ꯀꯩꯅꯣ꯫ ꯐꯩꯖꯥ ꯂꯧꯊꯣꯛ, ꯐꯩꯖꯥ ꯂꯧꯊꯣꯛ꯫ ꯅꯪ ꯐꯩꯖꯥ ꯂꯧꯊꯣꯛ꯫ ꯐꯩꯖꯥꯗꯣ ꯄꯤꯔꯛꯑꯣ꯫ ꯆꯞ ꯃꯥꯟꯅꯩ, ꯆꯞ ꯃꯥꯟꯅꯩ꯫ ꯑꯩꯈꯣꯏ ꯃꯌꯥꯝ ꯂꯣꯏ ꯊꯝꯃꯣ, ꯊꯝꯃꯣ, ꯊꯝꯃꯣ꯫ ꯆꯨꯝꯃꯦ, ꯆꯨꯝꯃꯦ, ꯆꯨꯝꯃꯦ꯫ ꯑꯍꯟ ꯍꯥꯏ ꯆꯨꯝꯃꯦ꯫ ꯃꯌꯥꯝ ꯃꯥꯡꯗ ꯅꯣꯏ ꯅꯁꯥ ꯅꯁꯥ ꯄꯨꯕ ꯐꯤꯗꯣ ꯌꯦꯠꯅꯔꯣ꯫ ꯉꯁꯥꯏꯗꯩ ꯈꯥꯏꯅꯔꯒ ꯂꯥꯛꯄꯗꯣ ꯌꯥꯔꯣꯏ ꯍꯥꯏꯕꯅꯤꯗ꯫ ꯒꯝ ꯇꯦꯛ ꯂꯥꯛꯑꯝꯃꯗꯤ, ꯅꯠꯇ꯭ꯔꯥ? ꯒꯝ ꯇꯦꯛ ꯂꯥꯛꯑꯝꯃꯗꯤ ꯐꯔꯛ ꯇꯥꯅꯤ꯫ ꯍꯧꯖꯤꯛ ꯌꯥꯔꯦ꯫ ꯉꯥꯏꯈꯣ, ꯃꯤ ꯋꯥꯠꯂꯤ꯫ ꯉꯥꯏꯈꯣ꯫ ꯅꯁꯥ ꯅꯁꯥꯒꯤ ꯂꯣꯏꯅꯃꯛ ꯃꯌꯥꯝ ꯑꯃꯨꯛꯇꯪ ꯃꯤꯠꯌꯦꯡ ꯇꯥꯃꯤꯟꯅꯁꯤ꯫ ꯆꯐꯨ ꯄꯨꯕꯤ ꯂꯝꯖꯦꯟ ꯊꯥꯒꯗꯕꯒꯤ ꯁꯦꯝ ꯁꯥꯕ ꯄꯨꯝꯕ ꯂꯣꯏꯈ꯭ꯔꯦ꯫ ꯑꯩꯈꯣꯏ ꯚꯣꯂꯟꯇꯤꯌꯥꯔꯁꯤꯡ ꯑꯝꯇꯪ ꯌꯦꯡꯕꯤꯌꯣ꯫ ꯃꯈꯨꯠꯅ ꯆꯐꯨ ꯄꯥꯏꯕꯗꯤ ꯌꯥꯗꯕꯅꯤꯀꯣ꯫ ꯃꯈꯨꯠꯅ ꯆꯐꯨ ꯄꯥꯏꯕ ꯌꯥꯎꯕ꯭ꯔꯗꯤ ꯑꯝꯇꯪ ꯃꯔꯛꯇ ꯑꯝꯇ ꯌꯦꯡꯕꯤꯌꯨ꯫ ꯆꯅꯝꯕꯝꯒꯤ ꯑꯩꯈꯣꯏ ꯏꯌꯥꯝꯕ ꯗꯥ ꯀꯥꯎꯕꯣꯏꯅ ꯑꯝꯇ ꯌꯦꯡꯕꯤꯔꯣ꯫ ꯃꯈꯨꯠꯇ ꯆꯐꯨ ꯄꯥꯏꯕꯗꯣ, ꯄꯥꯏꯗꯕꯗꯣ꯫ ꯍꯥꯎ, ꯊꯥꯈ꯭ꯔꯦ ꯍꯧꯖꯤꯛ, ꯍꯧꯖꯤꯛ ꯌꯧꯁꯜꯂꯦ, ꯌꯧꯁꯜꯂꯦ, ꯌꯧꯁꯜꯂꯦ ꯍꯧꯖꯤꯛ꯫ ꯀꯩꯗꯧꯔꯦ? ꯍꯧꯖꯤꯛ ꯏꯌꯥꯝꯕ ꯗꯥ ꯕꯣꯕꯤꯅꯦ, ꯗꯥ ꯃꯣꯆꯥꯅꯦ, ꯑꯗꯒꯤ ꯑꯩꯒꯤ ꯏꯌꯥꯝꯕ ꯄꯥꯈꯪ ꯗꯥꯕꯣꯏꯅ ꯃꯃꯥꯡ ꯊꯪꯈ꯭ꯔꯦ꯫ ꯐꯥꯔꯁ, ꯁꯦꯀꯦꯟ, ꯊꯥꯔꯠ꯫ ꯃꯁꯤꯃ ꯑꯍꯨꯝ ꯂꯣꯏ ꯂꯧꯈ꯭ꯔꯦ꯫ ꯍꯥꯏꯕꯒ ꯇꯧꯕꯒ ꯐꯥꯔꯁ, ꯁꯦꯀꯦꯟ, ꯊꯥꯔꯠ ꯆꯦꯟꯕꯤꯔꯛꯂꯤꯁꯦ ꯃꯌꯥꯝꯅ ꯁꯥꯈꯤꯅꯤ꯫ ꯀꯔꯤꯕꯨ ꯅꯞꯄꯅꯣ ꯈꯪꯗꯦ, ꯐꯩꯖꯥꯁꯤꯗ ꯆꯐꯨ ꯑꯗꯨ ꯁꯨꯡꯇꯥ ꯇꯥꯗꯦ, ꯂꯝꯖꯦꯟꯁꯨ ꯑꯗꯨꯃꯛ ꯌꯥꯡꯏ꯫ ꯌꯥꯝꯅ ꯐꯖꯅ ꯄꯨꯕꯤꯈ꯭ꯔꯦ꯫ ꯈꯣꯟꯗ꯭ꯔꯥꯝ ꯁꯥꯒꯩ ꯑꯁꯤ ꯆꯐꯨ ꯄꯨꯕꯗ ꯃꯃꯤꯡ ꯆꯠꯂꯕ ꯁꯥꯒꯩ ꯑꯃꯅꯤ ꯍꯥꯏꯗꯨꯅ ꯃꯌꯥꯝꯗ ꯍꯥꯏꯖꯒꯦ꯫ ꯆꯍꯤ ꯑꯃ ꯋꯥꯠꯂꯤꯉꯩꯒꯤ ꯃꯃꯥꯡꯗꯒꯤ ꯆꯐꯨ ꯄꯨꯕꯤ ꯇ꯭ꯔꯥꯌꯦꯜ ꯇꯧꯗꯨꯅ, ꯄ꯭ꯔꯦꯛꯇꯤꯁ ꯇꯧꯗꯨꯅ ꯂꯥꯛꯄ꯫